ꯍꯧꯈꯤꯕ ꯇꯥꯡ 23 ꯊꯥ 2 2026ꯀꯤ ꯑꯩꯈꯣꯏ ꯅꯨꯃꯤꯗꯥꯡꯒꯤ ꯄꯨꯡ 9ꯔꯣꯝ ꯇꯥꯕ ꯑꯗꯨꯋꯥꯏꯗ RK production ꯀꯧꯕ ꯑꯩꯈꯣꯏꯒꯤ ꯁꯣꯁꯤꯌꯦꯜ ꯃꯦꯗꯤꯌꯥꯒꯤ ꯏꯆꯤꯜ ꯏꯅꯥꯎꯁꯤꯡꯅ ꯑꯩꯒꯤ ꯃꯊꯛꯇ ꯍꯥꯟꯅ 2022ꯒꯤꯗ ꯉꯁꯤꯗꯒꯤ ꯆꯍꯤ 4ꯔꯣꯝꯒꯤ ꯃꯃꯥꯡꯗ ꯊꯣꯛꯈꯤꯕ ꯑꯩꯈꯣꯏ ꯑꯦꯝꯕꯨꯂꯦꯟꯁꯀꯤ ꯊꯧꯗꯣꯛ ꯑꯃꯒꯤ ꯃꯇꯥꯡꯗ ꯁꯤꯕꯤꯔꯛꯈꯤꯕ ꯏꯔꯥꯟꯁꯤꯡꯗꯨꯒꯤ ꯃꯇꯥꯡꯗ ꯃꯤꯌꯥꯝꯒꯤ ꯄꯕ꯭ꯂꯤꯛꯀꯤ ꯀ꯭ꯂꯕ ꯑꯃꯗꯤ ꯑꯣꯔꯒꯅꯥꯏꯖꯦꯁꯟ ꯃꯌꯥꯝꯒꯤ ꯃꯃꯥꯡꯗ ꯑꯩꯅ ꯌꯥꯝꯅ ꯑꯩꯈꯣꯏ ꯃꯔꯤꯛ ꯆꯨꯝꯅꯁꯨ, ꯌꯥꯝꯅ ꯏꯪꯅ ꯇꯞꯅꯁꯨ ꯑꯩꯈꯣꯏ ꯁꯦꯡꯗꯣꯛꯆꯈ꯭ꯔꯦ꯫ ꯍꯧꯖꯤꯛ ꯍꯧꯖꯤꯛ ꯑꯃꯨꯛ ꯍꯟꯅ RK ꯄ꯭ꯔꯗꯛꯁꯟꯒꯤ ꯏꯆꯤꯜ ꯏꯅꯥꯎꯁꯤꯡꯅ ꯑꯩꯈꯣꯏꯒꯤ MPCCꯅ ꯁꯦꯡꯗꯣꯛꯀꯗꯧꯕꯅꯤ, ꯑꯗꯒꯤ ꯑꯩꯅ ꯁꯦꯡꯗꯣꯛꯀꯗꯕꯅꯤ, ꯑꯗꯒꯤ ꯑꯩꯈꯣꯏ ꯗ꯭ꯔꯛꯀꯤ ꯐꯦꯃꯤꯂꯤꯅꯤ ꯀꯔꯥ ꯍꯥꯏꯗꯅ ꯑꯃꯨꯛꯀ ꯅꯧꯅ ꯑꯃꯨꯛ ꯊꯣꯛꯂꯛꯄ ꯑꯁꯤꯗꯤ ꯃꯁꯤꯗꯤ ꯌꯥꯝꯅ ꯂꯥꯏꯕꯛ ꯊꯤꯕꯅꯤ꯫ MPCC ꯑꯩꯈꯣꯏ ꯑꯣꯐꯤꯁ ꯑꯁꯤꯗꯤ ꯑꯩꯈꯣꯏ ꯏꯁꯣꯔꯒꯤ ꯃꯁꯛꯀꯨꯝ, ꯑꯩꯈꯣꯏꯅ ꯃꯟꯗꯤꯔ ꯑꯃꯒꯨꯝ ꯂꯥꯠꯆꯔꯤꯕ ꯑꯗꯨꯒꯨꯝꯕ ꯑꯩꯈꯣꯏ ꯁꯪꯂꯦꯟ ꯑꯃꯅꯤ꯫ ꯍꯥꯏꯔꯤꯕ ꯁꯪꯂꯦꯟ ꯑꯁꯤꯗꯒꯤ ꯑꯩꯈꯣꯏ ꯃꯇꯝꯗꯨꯒꯤ ꯑꯦꯝꯕꯨꯂꯦꯟꯁꯀꯤ ꯗꯔꯀꯥꯔ ꯂꯩꯕꯗꯒꯤ, ꯀꯦꯟꯗ꯭ꯔꯗꯨꯒꯤ ꯗꯔꯀꯥꯔ ꯂꯩꯕꯗꯒꯤ ꯍꯥꯏꯔꯤꯕ ꯑꯩꯈꯣꯏ ꯒꯥꯔꯤ ꯑꯁꯤ, ꯑꯦꯝꯕꯨꯂꯦꯟꯁ ꯑꯁꯤ ꯂꯝꯊꯥꯍꯟꯈꯤꯕꯅꯤ꯫ ꯍꯥꯏꯔꯤꯕ ꯑꯦꯝꯕꯨꯂꯦꯟꯁ ꯑꯁꯤꯗꯤ ꯑꯩꯈꯣꯏ ꯁꯤꯒꯤ ꯃꯇꯥꯡꯗꯁꯨ ꯑꯩ ꯁꯦꯡꯗꯣꯛꯆꯈ꯭ꯔꯦ꯫ ꯍꯥꯏꯔꯤꯕ ꯀꯣꯚꯤꯗꯀꯤ ꯃꯇꯝꯗꯨꯗ ꯑꯗꯨꯛꯀꯤ ꯃꯇꯤꯛ ꯋꯥꯕꯒꯥꯏꯗ, ꯀꯛꯆꯤꯡꯗ ꯑꯩꯒꯤ ꯀꯦꯟꯗ꯭ꯔꯒꯤ ꯂꯩꯔꯤꯕ ꯄ꯭ꯔꯖꯥ ꯃꯌꯥꯝꯒꯤ ꯑꯗꯨꯃꯥꯏꯅ ꯃꯇꯦꯡ ꯄꯥꯡꯈꯤꯕꯅꯤ꯫ ꯀꯣꯚꯤꯗꯁꯤ ꯑꯩꯈꯣꯏ 2022ꯗꯗꯤ ꯂꯣꯏꯔꯛꯈ꯭ꯔꯦ꯫ ꯂꯣꯏꯔꯛꯈꯤꯕ ꯃꯇꯨꯡꯗꯒꯤꯗꯤ ꯍꯥꯏꯔꯤꯕ ꯑꯦꯝꯕꯨꯂꯦꯟꯁ ꯑꯁꯤ ꯑꯗꯨꯝ ꯑꯩꯈꯣꯏ ꯑꯩꯒꯁꯨ ꯊꯣꯏꯗꯣꯛ ꯂꯥꯞꯅꯈ꯭ꯔꯦ꯫ ꯌꯥꯝ ꯀꯣꯚꯤꯗꯀꯤ ꯃꯇꯝꯗꯕꯨꯗꯤ ꯍꯣꯏ ꯅꯛꯅꯔꯝꯃꯤ ꯌꯥꯝꯅ, ꯑꯗꯣ ꯀꯣꯚꯤꯗꯀꯤ ꯃꯁꯤꯗꯒꯤ ꯃꯇꯝꯗꯒꯤꯗꯤ ꯂꯥꯞꯅꯈ꯭ꯔꯦ꯫ ꯂꯥꯞꯅꯈ꯭ꯔꯤꯕ ꯑꯁꯤ ꯑꯩꯈꯣꯏ ꯂꯩꯔꯤꯕ ꯀꯦꯟꯗ꯭ꯔꯒꯤ ꯄ꯭ꯔꯖꯥꯁꯤꯡꯅ ꯑꯅꯥ ꯑꯌꯦꯛ ꯂꯥꯛꯄꯗ ꯑꯗꯨꯝ ꯒꯨꯋꯥꯍꯥꯇꯤꯗ ꯄꯨꯊꯣꯛ ꯄꯨꯁꯤꯟ ꯇꯧꯔꯒ ꯃꯈꯣꯏꯒꯤ ꯗ꯭ꯔꯥꯏꯚꯔꯒꯤ ꯑꯃꯗꯤ ꯑꯩꯈꯣꯏ ꯒꯥꯔꯤꯗꯨꯒꯤ ꯊꯥꯎ ꯂꯥꯡ ꯈꯔ ꯍꯟꯕꯤꯔ ꯈꯣꯠꯄꯤꯔꯒ ꯑꯗꯨꯝ ꯁꯤꯖꯤꯟꯅꯔꯒ ꯑꯗꯨꯝ ꯂꯩꯕꯅꯤ꯫ ꯑꯗꯨꯅ ꯍꯥꯏꯔꯤꯕ ꯊꯧꯗꯣꯛꯁꯤꯗ ꯇꯁꯦꯡꯅ MPCꯁꯨ ꯑꯩꯈꯣꯏ ꯂꯩꯔꯤꯕ ꯂꯤꯗꯔꯁꯤꯡ ꯑꯃꯗꯤ MPCꯒꯤ ꯑꯣꯐꯤꯁ ꯕꯤꯌꯥꯔꯔꯁꯤꯡꯁꯨ ꯊꯣꯏꯗꯣꯛꯅ ꯃꯔꯤ ꯂꯩꯅꯗꯦ, ꯑꯩ ꯏꯁꯥꯁꯨ ꯊꯣꯏꯅ ꯃꯔꯤ ꯂꯩꯅꯗꯦ꯫ ꯃꯔꯝꯗꯤ ꯍꯥꯏꯔꯤꯕ ꯊꯕꯛ ꯑꯁꯤ ꯑꯩꯈꯣꯏꯅ ꯒꯥꯔꯤꯗꯨꯒꯤ ꯃꯇꯨꯡꯗ ꯑꯩꯈꯣꯏꯅ ꯀꯣꯏꯏꯟ ꯏꯟꯅꯗꯅ ꯀꯔꯤ ꯍꯥꯞꯄꯤ, ꯀꯔꯤ ꯇꯧꯔꯤ, ꯑꯩꯈꯣꯏꯅ ꯌꯦꯡꯂꯨꯕ ꯅꯠꯇꯦ꯫ ꯗ꯭ꯔꯥꯏꯚꯔ ꯍꯥꯏꯕ ꯒꯥꯔꯤꯁꯤꯡꯁꯤꯗꯤ ꯌꯨꯝꯗꯒꯤ ꯊꯣꯛꯈꯤꯕ ꯀꯥꯟꯗ ꯀꯔꯤ ꯍꯥꯞꯄꯤ, ꯀꯅꯥꯅ ꯀꯔꯤ ꯄꯨꯔꯤ, ꯑꯩꯈꯣꯏ ꯀꯔꯤꯁꯨ ꯈꯪꯕ ꯅꯠꯇꯦ꯫ ꯃꯔꯝꯗꯤ ꯃꯁꯤ ꯂꯣꯏꯅꯃꯛ ꯒꯥꯔꯤ ꯂꯣꯏꯅꯕ ꯃꯤꯁꯤꯡꯅ ꯂꯣꯏꯅ ꯈꯪꯅꯔꯤꯕ ꯉꯥꯛꯇꯅꯤ꯫ ꯑꯗꯨ ꯂꯩꯔꯤꯕ ꯁꯤꯒꯤ ꯃꯔꯥꯟꯁꯤꯗ ꯀꯔꯤꯁꯨ ꯃꯔꯥꯜ ꯂꯩꯖꯗꯕ ꯑꯩ ꯑꯃꯗꯤ FBCCꯒꯤ ꯀꯩꯁꯨ ꯑꯩꯈꯣꯏꯒꯤ ꯆꯨꯝꯅ ꯆꯠꯆꯔꯤꯕ ꯑꯍꯜ ꯂꯃꯟ ꯃꯌꯥꯝ ꯑꯃ, ꯂꯤꯗꯔꯁꯤꯡ, ꯑꯣꯔꯒꯅꯥꯏꯖꯦꯁꯟ ꯆꯦꯟꯁꯤꯟꯅꯔꯒ ꯁꯨꯃꯥꯏꯅ RK ꯄ꯭ꯔꯗꯛꯁꯟꯅ ꯍꯟꯖꯤꯟ ꯍꯟꯖꯤꯟ ꯇꯣꯔꯆꯔ ꯇꯧꯗꯅ ꯇꯧꯕꯁꯤꯗꯤ ꯑꯩ ꯑꯗꯨꯛꯀꯤ ꯃꯇꯤꯛ ꯄꯦꯟꯗꯦ, ꯑꯗꯨꯛꯀꯤ ꯃꯇꯤꯛ ꯑꯩ ꯅꯨꯡꯉꯥꯏꯇꯦ꯫ ꯑꯩ ꯇꯁꯦꯡꯅ ꯍꯥꯏꯔꯤꯕ ꯄꯣꯠ ꯑꯁꯤꯗ, ꯍꯥꯏꯔꯤꯕ ꯑꯁꯤꯗ ꯑꯩ ꯃꯔꯤ ꯂꯩꯅꯔꯝꯃꯕꯗꯤ ꯑꯩ ꯍꯥꯠꯂꯁꯨ ꯌꯥꯏ, ꯑꯩ ꯂꯣꯒꯤ ꯃꯇꯨꯡ ꯏꯟꯅ ꯑꯩ ꯖꯦꯜꯗ ꯊꯝꯕꯁꯨ ꯌꯥꯏ, ꯃꯅꯤꯄꯨꯔ ꯍꯥꯏꯔꯤꯕ ꯁꯅꯥ ꯂꯩꯕꯥꯛꯁꯤꯗꯒꯤ ꯑꯩꯁꯦ ꯄꯨꯟꯁꯤ ꯆꯨꯞꯄꯒꯤ ꯇꯥꯟꯊꯣꯛꯈ꯭ꯔꯁꯨ ꯌꯥꯏ꯫ ꯁꯤꯗꯤ ꯃꯤ ꯑꯃꯗ ꯇꯧꯐꯝ ꯊꯣꯛꯇꯕ ꯊꯕꯛꯅꯤ꯫ ꯁꯤꯗ ꯍꯟꯖꯤꯟ ꯍꯟꯖꯤꯟ ꯃꯤ ꯑꯃꯗ ꯁꯨꯝ ꯏꯀꯥꯏꯕ ꯄꯤꯕ, ꯃꯤꯌꯥꯝꯒꯤ ꯁꯦꯕꯥ, ꯊꯃꯣꯏ ꯁꯦꯡꯅ ꯔꯥꯖꯅꯤꯇꯤꯒꯤ ꯁꯦꯕꯥ ꯇꯧꯖꯔꯤꯕ ꯑꯩꯉꯣꯟꯗꯕꯨ ꯁꯨꯃꯥꯏꯅ ꯍꯟꯖꯤꯟ ꯍꯟꯖꯤꯟ ꯁꯨꯃꯥꯏꯅ ꯃꯤꯌꯥꯝ ꯃꯃꯥꯡꯗ, ꯁꯃꯥꯖ ꯃꯃꯥꯡꯗ ꯑꯩꯕꯨ ꯏꯀꯥꯏꯕ ꯄꯤꯕꯁꯤꯗꯤ ꯌꯥꯝꯅ ꯂꯥꯏꯕꯛ ꯊꯤꯕꯅꯤ꯫ ꯑꯗꯨꯅ RK ꯄ꯭ꯔꯗꯛꯁꯟꯒꯤ ꯏꯆꯤꯜ ꯏꯅꯥꯎꯁꯤꯡ, ꯃꯁꯤꯒꯨꯝꯕꯁꯦ ꯃꯇꯨꯡ ꯑꯃ ꯍꯟꯅꯁꯨ ꯑꯩꯈꯣꯏ ꯇꯧꯕꯤꯔꯛꯀꯅꯨ꯫ ꯀꯔꯤꯒꯨꯝꯕ ꯇꯧꯔꯛꯂꯒꯗꯤ ꯑꯩꯁꯨ ꯃꯤꯅꯤ, ꯊꯋꯥꯏ ꯄꯥꯜꯂꯤꯕ ꯖꯤꯕꯅꯤ꯫ ꯇꯥꯡ 27ꯇꯁꯨ RK ꯄ꯭ꯔꯗꯛꯁꯟꯒꯤ ꯃꯐꯝꯗ ꯂꯤꯒꯦꯜ ꯅꯣꯇꯤꯁ ꯊꯥꯈ꯭ꯔꯦ꯫ ꯀꯔꯤꯒꯨꯝꯕ ꯃꯁꯤꯗ ꯑꯩꯅ ꯂꯥꯜꯂꯝꯕ ꯂꯩꯔꯕ, ꯑꯩꯅ ꯀꯔꯤꯒꯨꯝꯕ ꯄꯣꯠ ꯑꯁꯤꯗ ꯃꯔꯤ ꯂꯩꯅꯔꯕ, ꯑꯩ ꯏꯁꯣꯔꯗꯁꯨ ꯋꯥꯁꯛꯆꯔꯤ꯫ RK production ꯅꯠꯇꯦ, ꯏꯁꯣꯔꯒꯤ ꯃꯊꯛꯇꯁꯨ, ꯏꯁꯣꯔꯅꯁꯨ ꯕꯤꯆꯥꯔ ꯇꯧꯕꯤꯁꯅꯨ꯫ ꯍꯥꯏꯔꯤꯕ ꯊꯕꯛ ꯑꯁꯤꯗ ꯑꯩꯅ ꯀꯔꯤꯒꯨꯝꯕ ꯃꯔꯤ ꯂꯩꯅꯔꯝꯕ, ꯑꯩꯅ ꯀꯔꯤꯒꯨꯝꯕ ꯌꯥꯎꯔꯝꯕꯗꯤ ꯏꯁꯣꯔꯅꯁꯨ ꯑꯩꯉꯣꯟꯗ ꯗꯟꯗꯤ ꯄꯤꯁꯅꯨ꯫ ꯑꯗꯨꯒ ꯂꯩꯔꯤꯕꯁꯤꯗ ꯀꯔꯤꯒꯨꯝꯕ ꯑꯩꯅ ꯂꯩꯅꯔꯝꯗ꯭ꯔꯕ, ꯃꯔꯤ ꯂꯩꯅꯔꯝꯗ꯭ꯔꯕ, ꯑꯩ ꯇꯁꯦꯡꯅ ꯀꯣꯔꯠꯀꯤ ꯃꯇꯦꯡ ꯂꯧꯒꯅꯤ, ꯑꯆꯨꯝ ꯑꯔꯥꯟ ꯕꯤꯆꯥꯔ ꯇꯧꯔꯤꯕ ꯂꯣꯒꯤ ꯃꯇꯦꯡ ꯂꯧꯒꯅꯤ꯫ ꯑꯗꯨꯒ ꯑꯩꯒꯤ ꯏꯖꯠ ꯃꯥꯡꯍꯜꯂꯤꯕ, ꯑꯩꯕꯨ ꯂꯩꯕꯥꯛ ꯃꯃꯥꯡꯗ, ꯑꯩꯕꯨ ꯃꯤꯌꯥꯝꯒꯤ ꯃꯃꯥꯡꯗ, ꯑꯩꯕꯨ ꯁꯃꯥꯖꯁꯤꯒꯤ ꯃꯃꯥꯡꯗ ꯑꯩꯕꯨ ꯌꯥꯝꯅ ꯗ꯭ꯔꯒ ꯀꯔꯕꯥꯔ ꯇꯧꯕ ꯍꯥꯏꯅ ꯎꯍꯟꯕꯤꯔꯤꯕ ꯑꯁꯤꯒꯤ ꯃꯊꯛ ꯑꯩ ꯆꯞ ꯆꯥꯕ ꯑꯩ ꯑꯦꯛꯁꯟ ꯂꯧꯈꯠꯀꯅꯤ꯫